ꯍꯦꯜꯂꯣ ꯐ꯭ꯔꯦꯟꯁ, ꯃꯌꯥꯝꯒꯤꯗꯃꯛꯇ ꯑꯩ ꯍꯜꯂꯒ ꯅ꯭ꯌꯨ ꯚꯤꯗꯤꯑꯣ ꯑꯃꯒ ꯄꯨꯔꯒ ꯂꯥꯛꯆꯔꯤ꯫ ꯉꯁꯤꯒꯤ ꯚꯤꯗꯤꯑꯣꯁꯤꯗ ꯑꯩꯅ ꯃꯌꯥꯝꯗ ꯈꯪꯍꯟꯖꯒꯗꯧꯔꯤꯕ ꯑꯃꯁꯨꯡ ꯁꯤꯌꯔ ꯇꯧꯖꯒꯗꯧꯔꯤꯁꯤ ꯀꯩꯅꯣ ꯍꯥꯏꯕ ꯃꯇꯝꯗ, ꯀꯩ ꯃꯇꯥꯡꯗꯅꯣ? ꯑꯩꯈꯣꯏꯅ ꯌꯨꯁ ꯇꯧꯔꯤꯕ ꯃꯦꯁꯦꯟꯖꯔꯁꯤ ꯃꯌꯥꯝ, ꯉꯁꯤ ꯃꯦꯁꯦꯟꯖꯔ ꯀꯅꯥ ꯌꯨꯁ ꯇꯧꯗꯕ ꯂꯩꯒꯦ? ꯂꯣꯏꯅꯁꯨ ꯌꯨꯁ ꯇꯧꯔꯤꯕ ꯉꯥꯛꯇꯅꯤ꯫ ꯁꯤꯒꯤ ꯃꯦꯁꯦꯟꯖꯔꯁꯤ ꯌꯨꯁ ꯇꯧꯕ ꯑꯣꯏꯔꯒꯗꯤ ꯑꯩꯈꯣꯏ ꯁꯤꯗ ꯌꯥꯎꯔꯤꯕ ꯇ꯭ꯔꯤꯛ ꯑꯦꯟ ꯇꯤꯞꯁ, ꯑꯗꯨꯝꯂꯕ ꯑꯩꯈꯣꯏꯒꯤ ꯀꯥꯟꯅꯒꯗꯕ ꯇ꯭ꯔꯤꯛ ꯑꯦꯟ ꯇꯤꯞꯁꯁꯤꯁꯨ ꯃꯌꯥꯝꯅ ꯈꯪꯕꯤꯌꯣꯕ꯫ ꯑꯗꯨ ꯑꯣꯏꯔꯒꯗꯤ ꯑꯩꯈꯣꯏꯅ ꯌꯨꯁ ꯇꯧꯕꯒꯤ ꯑꯩꯈꯣꯏꯗ ꯅꯨꯡꯉꯥꯏꯕꯁꯨ ꯐꯥꯎꯅꯤ꯫ ꯑꯗꯨꯅ ꯃꯌꯥꯝ ꯑꯗꯨꯝ ꯌꯨꯁ ꯇꯧꯔꯦꯅ ꯇꯧꯔꯒꯗꯤ ꯀꯩꯁꯨ ꯀꯥꯟꯅꯗꯦ꯫ ꯑꯗꯨꯅ ꯁꯤꯗ ꯌꯥꯎꯔꯤꯕ ꯑꯗꯨꯝꯂꯕ ꯇ꯭ꯔꯤꯛ ꯑꯦꯟ ꯇꯤꯞꯁ 10ꯇꯪ ꯑꯩ ꯉꯁꯤ ꯃꯌꯥꯝꯗ ꯁꯤꯌꯔ ꯇꯧꯖꯒꯦꯕ꯫ ꯑꯗꯨ ꯃꯌꯥꯝꯅ ꯈꯪꯉꯒ ꯅꯨꯡꯉꯥꯏꯕ ꯃꯑꯣꯡꯗ ꯌꯨꯁ ꯇꯧꯕꯤꯌꯨ꯫ ꯌꯨꯁ ꯇꯧꯔꯒꯗꯤ ꯑꯗꯨꯒꯤ ꯃꯅꯨꯡꯗ ꯌꯥꯎꯔꯤꯕ ꯑꯗꯨꯝꯂꯕ ꯇ꯭ꯔꯤꯛ ꯑꯦꯟ ꯇꯤꯞꯁꯇꯨꯁꯨ ꯃꯌꯥꯝꯅ ꯈꯪꯅ ꯌꯨꯁ ꯇꯧꯕꯤꯕ ꯑꯣꯏꯔꯒꯗꯤ ꯑꯩꯈꯣꯏꯗ ꯅꯨꯡꯉꯥꯏꯕ ꯐꯥꯎꯒꯅꯤ꯫ ꯑꯗꯨꯅ ꯑꯗꯨ ꯌꯥꯎꯔꯤꯕ ꯑꯗꯨꯝꯕ ꯇ꯭ꯔꯤꯛ ꯑꯦꯟ ꯇꯤꯞꯁ ꯈꯔ ꯑꯗꯨ ꯃꯌꯥꯝ ꯑꯁꯤ ꯃꯌꯥꯝꯗ ꯑꯩ ꯁꯤꯌꯔ ꯇꯧꯖꯒꯦ, ꯃꯌꯥꯝꯗ ꯈꯪꯍꯟꯖꯒꯦ꯫ ꯑꯗꯨꯗꯤ ꯃꯌꯥꯝ ꯉꯁꯤꯒꯤ ꯚꯤꯗꯤꯑꯣ ꯑꯁꯤ ꯍꯧꯗ꯭ꯔꯤꯉꯩ ꯃꯃꯥꯡꯗ ꯌꯦꯡꯕꯤꯔꯤꯕ ꯏꯆꯤꯟ ꯏꯅꯥꯎ ꯄꯨꯝꯅꯃꯛꯅ ꯚꯤꯗꯤꯑꯣ ꯑꯁꯤꯕꯨ ꯂꯥꯏꯛ ꯇꯧꯕꯤꯌꯨ ꯍꯧꯖꯤꯛꯃꯛ, ꯑꯗꯨꯒ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯍꯧꯖꯤꯛꯃꯛ ꯁꯕꯁꯀ꯭ꯔꯥꯏꯕ ꯇꯧꯕꯤꯌꯨ, ꯑꯗꯨꯒ ꯕꯦꯜ ꯅꯝꯃꯒ ꯑꯣꯜꯗ ꯊꯝꯕꯤꯌꯨ ꯅꯣꯇꯤꯐꯤꯀꯦꯁꯟ ꯃꯌꯥꯝꯗ ꯈꯨꯗꯛꯇ ꯐꯪꯅꯉꯥꯏꯗꯃꯛꯇ꯫ ꯃꯌꯥꯝꯗꯁꯨ ꯚꯤꯗꯤꯑꯣ ꯑꯁꯤ ꯌꯥꯔꯤꯈꯣꯏ ꯁꯤꯌꯔ ꯇꯧꯕꯤꯌꯨ, ꯀꯃꯦꯟꯁꯨ ꯇꯧꯕꯤꯌꯨ ꯃꯌꯥꯝ꯫ ꯑꯗꯨꯗꯤ ꯉꯁꯤꯒꯤ ꯚꯤꯗꯤꯑꯣ ꯑꯁꯤ ꯍꯧꯔꯁꯤꯀꯣ꯫ ꯑꯗꯨꯒꯤꯗꯃꯛꯇ ꯑꯩꯈꯣꯏ ꯃꯦꯁꯦꯟꯖꯔꯁꯤꯗ ꯆꯪꯕ ꯃꯊꯧ ꯇꯥꯒꯅꯤ꯫ ꯃꯦꯁꯦꯟꯖꯔꯁꯤ ꯃꯁꯥꯒꯤ ꯂꯣꯏꯅꯁꯨ ꯌꯥꯎꯔꯤꯕ ꯉꯥꯛꯇꯅꯤ꯫ ꯑꯗꯨ ꯁꯤꯗ ꯆꯪꯉ ꯃꯇꯨꯡꯗ ꯑꯍꯥꯟꯕ ꯇ꯭ꯔꯤꯛ ꯑꯦꯟ ꯇꯤꯞꯁꯤ ꯀꯩꯅꯣ ꯍꯥꯏꯕ ꯃꯇꯝꯗ ꯁꯤꯒꯤ ꯄꯦꯟꯁꯤꯜꯒꯤ ꯑꯥꯏꯀꯣꯟ ꯑꯃ ꯎꯕꯤꯔꯤꯁꯤ ꯃꯌꯥꯝ, ꯑꯩꯅ ꯇꯤꯛ ꯇꯧꯔꯤꯁꯤ꯫ ꯁꯤꯗ ꯆꯪꯉꯣꯕ꯫ ꯁꯤꯗ ꯆꯪꯉ ꯃꯇꯨꯡꯗ ꯁꯤꯗ ꯇꯧꯗꯣꯏꯁꯤ ꯀꯩꯅꯣ ꯍꯥꯏꯕ ꯃꯇꯝꯗ ꯑꯩꯈꯣꯏ ꯀꯅꯥꯒꯨꯝꯕ ꯃꯤ ꯑꯅꯤ ꯑꯍꯨꯝꯀꯣ, ꯑꯩꯈꯣꯏ ꯐ꯭ꯔꯦꯟ ꯑꯣꯏꯒꯦꯔꯥ, ꯑꯩꯈꯣꯏ ꯀꯩꯒꯨꯝꯕ ꯃꯤꯇꯤꯡ ꯑꯃ ꯑꯣꯏꯒꯦꯔꯥ, ꯑꯩꯈꯣꯏ ꯀꯩꯒꯨꯝꯕ ꯋꯥꯔꯤ ꯋꯥꯇꯥꯏ ꯑꯃ ꯁꯥꯅꯤꯡꯉꯕ ꯑꯩꯈꯣꯏ ꯑꯍꯨꯝ ꯈꯛꯇ ꯂꯣꯠꯅꯅ, ꯑꯗꯨ ꯑꯣꯏꯔꯒꯗꯤ ꯁꯤꯗ ꯒ꯭ꯔꯨꯞ ꯆꯥꯠ ꯑꯃ ꯁꯦꯝꯕꯤꯌꯣꯕ꯫ ꯒ꯭ꯔꯨꯞ ꯆꯥꯠ ꯁꯤꯗꯁꯨ ꯁꯦꯝꯕ ꯌꯥꯏ ꯃꯌꯥꯝ꯫ ꯑꯩꯈꯣꯏ ꯋꯥꯠꯁꯑꯞꯇ ꯒ꯭ꯔꯨꯞ ꯁꯦꯝꯕ ꯑꯗꯨꯝꯕꯅ ꯁꯤꯗꯁꯨ ꯑꯗꯨꯝ ꯑꯩꯈꯣꯏꯅ ꯑꯦꯅꯤ ꯃꯤꯁꯛ ꯈꯨꯗꯤꯡꯒꯤ ꯒ꯭ꯔꯨꯞ ꯁꯦꯝꯕꯤꯕ ꯌꯥꯏ꯫ ꯁꯤ ꯈꯪꯅꯔꯝꯕꯁꯨ ꯌꯥꯎꯔꯝꯒꯅꯤ, ꯈꯪꯗꯕꯁꯨ ꯌꯥꯎꯔꯝꯒꯅꯤ꯫ ꯈꯪꯗꯕꯁꯤꯡꯒꯤꯗꯃꯛꯇ ꯌꯥꯝ ꯏꯝꯄꯣꯔꯇꯦꯟ ꯑꯣꯏꯒꯅꯤ꯫ ꯁꯛ ꯆꯨꯁ ꯇꯧꯔꯁꯦꯕ, ꯑꯩꯈꯣꯏ ꯈꯜꯂꯁꯦꯕ, ꯑꯩꯈꯣꯏ ꯀꯅꯥꯒꯨꯝꯕ ꯐ꯭ꯔꯦꯟ ꯈꯔꯒ ꯑꯩꯅ ꯊꯥꯅꯅꯤꯡꯕꯗꯣ꯫ ꯁꯝꯅ ꯑꯩ ꯁꯤ ꯑꯃ ꯈꯜꯂꯒꯦ, ꯑꯗꯨ ꯁꯨꯝ ꯑꯦꯅꯤ ꯑꯩ ꯑꯃ ꯑꯅꯤ ꯑꯃ ꯈꯟꯖꯜꯂꯒꯦꯕꯀꯣ ꯃꯌꯥꯝ꯫ ꯑꯗꯨ ꯁꯨꯃꯥꯏꯅ ꯈꯜꯂꯒ ꯑꯩꯈꯣꯏꯅ ꯃꯤ ꯑꯅꯤ ꯈꯟꯕ ꯌꯥꯏ, ꯑꯩꯈꯣꯏ ꯃꯤ ꯑꯅꯤ ꯑꯍꯨꯝ ꯑꯣꯏꯒꯦꯔꯥ, ꯑꯦꯅꯤ ꯅꯈꯣꯏꯅ ꯒ꯭ꯔꯨꯞꯁꯤꯗ ꯍꯥꯞꯅꯤꯡꯉꯤꯕ ꯑꯗꯨꯝ꯫ ꯑꯗꯣ ꯁꯤ ꯒ꯭ꯔꯨꯞꯁꯤꯒꯤ ꯃꯃꯤꯡꯗꯨ ꯑꯩꯈꯣꯏꯅ ꯊꯝꯅꯤꯡꯕ ꯑꯃ ꯊꯝꯕꯤꯔꯣꯕ꯫ ꯑꯩ ꯁꯝꯅ ꯑꯗꯨꯝ ꯁꯤꯗ ꯍꯧꯖꯤꯛ ꯀꯩꯅꯣꯃ ꯑꯗꯨꯝ ꯑꯣ ꯊꯝꯖꯤꯟꯈ꯭ꯔꯒꯦ꯫ ꯑꯗꯨꯒ ꯁꯤ ꯀ꯭ꯔꯤꯌꯦꯠ ꯁꯤꯗ ꯅꯝꯕꯤꯔꯣ ꯃꯌꯥꯝ꯫ ꯑꯗꯨ ꯁꯤꯗ ꯍꯧꯖꯤꯛ ꯒ꯭ꯔꯨꯞꯁꯤ ꯁꯦꯝꯈ꯭ꯔꯅꯤ, ꯃꯤ ꯑꯍꯨꯝꯒꯤ, ꯑꯩꯈꯣꯏ ꯃꯤ ꯑꯍꯨꯝꯒꯤ ꯒ꯭ꯔꯨꯞ ꯑꯃ ꯁꯦꯝꯃꯦ ꯃꯌꯥꯝ ꯀꯣ꯫ ꯁꯤꯗ ꯑꯗꯨꯝ ꯊꯥꯅꯅꯤꯡꯕꯗꯤ ꯑꯩꯈꯣꯏ ꯑꯍꯨꯝ ꯃꯁꯦꯟ ꯑꯗꯨꯝ ꯊꯥꯅꯕꯤꯕ ꯌꯥꯔꯅꯤ꯫ ꯀꯩꯒꯨꯝꯕ ꯁꯤ ꯑꯩꯈꯣꯏꯅ ꯒ꯭ꯔꯨꯞꯁꯤ ꯀꯛꯊꯠꯅꯤꯡꯕ ꯇꯥꯔꯒꯗꯤ ꯑꯩꯈꯣꯏꯅ ꯍꯧꯖꯤꯛ ꯑꯣꯏꯅ ꯑꯦꯗ ꯇꯧꯈꯤꯕꯗꯣ ꯍꯧꯖꯤꯛ ꯑꯩꯅ ꯃꯌꯥꯝꯗ ꯈꯪꯍꯟꯕ ꯑꯣꯏꯅ ꯁꯤ ꯑꯩ ꯔꯤꯃꯨꯚ ꯇꯧꯈ꯭ꯔꯒꯦꯕ ꯁꯤꯗꯒꯤ꯫ ꯍꯜꯂꯒ ꯁꯤꯁꯨ ꯑꯗꯨꯝ ꯔꯤꯃꯨꯚ ꯇꯧꯈ꯭ꯔꯒꯦ ꯃꯌꯥꯝ꯫ ꯁꯤꯁꯨ ꯑꯃꯨꯛ ꯔꯤꯃꯨꯚ ꯇꯧꯈ꯭ꯔꯒꯦ꯫ ꯑꯗꯨꯒ ꯑꯩ ꯏꯁꯥꯃꯛꯁꯨ ꯁꯤꯗꯒꯤ ꯑꯩ ꯂꯦꯐ ꯆꯠꯈ꯭ꯔꯒꯦ ꯃꯌꯥꯝ꯫ ꯁꯨꯃꯥꯏꯅ ꯇꯧꯔꯒ ꯑꯩꯈꯣꯏꯅ ꯀꯩꯒꯨꯝꯕ ꯒ꯭ꯔꯨꯞ ꯁꯦꯝꯃꯒ ꯑꯩꯈꯣꯏ ꯈꯔ ꯈꯟꯅꯅꯤꯡꯕ ꯀꯩꯒꯨꯝꯕ ꯑꯔꯨ ꯑꯊꯨꯝ ꯂꯩꯔꯒꯗꯤ ꯁꯨꯃꯥꯏꯅ ꯈꯟꯅꯕꯤꯕ ꯌꯥꯒꯅꯤ ꯍꯥꯏꯕꯗꯨꯅꯤ ꯑꯩꯅ ꯉꯁꯤꯒꯤ ꯃꯌꯥꯝꯗ ꯈꯪꯍꯟꯖꯔꯤꯁꯤ꯫ ꯁꯤꯗ ꯒ꯭ꯔꯨꯞ ꯁꯦꯝꯃꯁꯨ ꯌꯥꯏ ꯑꯩꯈꯣꯏ ꯁꯦꯝꯅꯤꯡꯕ ꯏꯆꯤꯟ ꯏꯅꯥꯎꯁꯤꯡꯅ꯫ ꯑꯗꯨꯒ ꯁꯤ ꯒ꯭ꯔꯨꯞꯁꯤ ꯄꯨꯟꯅ ꯑꯩ ꯀꯛꯊꯠꯈꯤꯒꯦ ꯍꯥꯏꯔꯒꯗꯤ ꯁꯤꯒꯤ ꯊ꯭ꯔꯤ ꯗꯣꯠꯁꯦ ꯆꯪꯕꯤꯔꯣ ꯃꯌꯥꯝ꯫ ꯑꯗꯨ ꯁꯤ ꯗꯤꯂꯦꯠ ꯀꯟꯚꯔꯖꯦꯁꯟ ꯆꯪꯕꯤꯔꯣ꯫ ꯑꯗꯨꯒ ꯁꯤꯗ ꯗꯤꯂꯦꯠ ꯇꯧꯕꯤꯈ꯭ꯔꯣ꯫ ꯑꯗꯨ ꯒ꯭ꯔꯨꯞꯇꯣ ꯍꯧꯖꯤꯛꯀꯤꯗꯣ ꯃꯥꯡꯈ꯭ꯔꯅꯤ ꯃꯌꯥꯝ꯫ ꯁꯤꯅꯤ ꯑꯍꯥꯟꯕ ꯃꯌꯥꯝꯒꯤꯗꯃꯛꯇ ꯇ꯭ꯔꯤꯛ ꯑꯦꯟ ꯇꯤꯞꯁꯤ꯫ ꯀꯩꯒꯨꯝꯕ ꯑꯩꯈꯣꯏꯅ ꯒ꯭ꯔꯨꯞ ꯁꯦꯝꯅꯤꯡꯕ ꯇꯥꯔꯒꯗꯤ ꯃꯦꯁꯦꯟꯖꯔꯁꯤꯗ ꯒ꯭ꯔꯨꯞ ꯁꯦꯝꯕꯤꯕ ꯌꯥꯏꯕ, ꯑꯗꯨꯒ ꯆꯥꯠ ꯇꯧꯅꯕꯤꯌꯣꯕ ꯃꯌꯥꯝ꯫ ꯑꯗꯨꯒ ꯑꯅꯤꯁꯨꯕ ꯇ꯭ꯔꯤꯛ ꯑꯦꯟ ꯇꯤꯞꯁꯤꯅ ꯀꯩꯅꯣ ꯍꯥꯏꯕ ꯃꯇꯝꯗ ꯃꯌꯥꯝ, ꯑꯩꯈꯣꯏ ꯁꯤꯀ꯭ꯔꯦꯠ ꯀꯟꯚꯔꯖꯦꯁꯟ ꯇꯧꯕ ꯌꯥꯏꯕ꯫ ꯁꯝꯅ ꯑꯩ ꯁꯤꯒꯤ ꯊꯥꯅꯔꯤꯕ ꯑꯩꯒꯤ ꯐ꯭ꯔꯦꯟꯁꯤ ꯑꯣꯏꯒꯦꯔꯥ, ꯒꯔꯜꯐ꯭ꯔꯦꯟ ꯑꯣꯏꯒꯦꯔꯥ, ꯕꯣꯏꯐ꯭ꯔꯦꯟ ꯑꯣꯏꯒꯦꯔꯥ, ꯁꯤ ꯌꯥꯝ ꯀꯥꯟꯅꯒꯅꯤ꯫ ꯑꯅꯤꯁꯨꯕꯁꯤ, ꯁꯝꯅ ꯑꯩ ꯁꯤ ꯊꯥꯅꯔꯤꯕ ꯃꯤꯁꯛꯁꯤꯒ ꯑꯩ ꯁꯤꯀ꯭ꯔꯦꯠ ꯆꯥꯠ ꯇꯧꯅꯤꯡꯉꯦꯕ ꯃꯌꯥꯝ, ꯑꯔꯣꯠꯄ ꯆꯥꯠ ꯇꯧꯅꯤꯡꯉꯦꯕ ꯃꯥꯒ꯫ ꯑꯗꯨꯒ ꯑꯗꯨ ꯇꯧꯒꯦ ꯍꯥꯏꯔꯒꯗꯤ ꯃꯌꯥꯝ ꯁꯤꯒꯤ ꯑꯩꯅ ꯑꯦꯔꯣ ꯇꯧꯔꯤꯁꯤꯗ ꯆꯪꯕꯤꯔꯣ꯫ ꯑꯗꯨꯒ ꯁꯤꯒꯤ ꯁꯤꯃ ꯆꯤꯡꯈꯠꯄꯤꯔꯣ ꯃꯌꯥꯝ꯫ ꯑꯗꯨꯒ ꯁꯤꯗ ꯒꯣ ꯇꯨ ꯁꯤꯀ꯭ꯔꯦꯠ ꯀꯟꯚꯔꯖꯦꯁꯟ ꯍꯥꯏꯁꯤ ꯃꯌꯥꯝ꯫ ꯁꯤꯗ ꯁꯣ ꯍꯥꯏꯈꯨ ꯑꯃ ꯎꯔꯤꯁꯤꯗ ꯅꯝꯕꯤꯔꯣ ꯃꯌꯥꯝ꯫ ꯁꯤꯗ ꯅꯝꯕ ꯃꯇꯨꯡꯗ ꯃꯥꯏ ꯏꯟꯇꯔꯐꯦꯁ ꯌꯦꯡꯉꯨ ꯃꯌꯥꯝ꯫ ꯑꯩ ꯁꯤꯗ ꯀꯩꯅꯣꯝ ꯊꯥꯒꯦ ꯑꯗꯨꯝ ꯁꯤꯗ ꯍꯥꯏ ꯍꯥꯏꯅ ꯍꯥꯏꯐꯦꯠꯇꯪꯀꯣ ꯁꯨꯃꯥꯏꯅ ꯊꯥꯔꯒꯦꯕꯀꯣ꯫ ꯑꯗꯨ ꯁꯤꯗ ꯃꯥꯏ ꯏꯟꯇꯔꯐꯦꯁꯁꯦ ꯑꯩ ꯊꯣꯛꯂꯛꯑꯒ ꯌꯦꯡꯍꯟꯒꯦ ꯃꯌꯥꯝꯗ ꯌꯦꯡꯉꯨ꯫ ꯁꯤꯗ ꯀꯃꯥꯏꯅ ꯎꯏ? ꯁꯤꯗ ꯑꯅꯤ ꯎꯏꯀꯣ ꯃꯌꯥꯝ꯫ ꯑꯩꯅ ꯁꯤꯀ꯭ꯔꯦꯠ ꯁꯤꯗ ꯑꯔꯣꯠ ꯑꯊꯨꯝ ꯊꯥꯅꯅꯤꯡꯕꯗꯨꯅ ꯁꯨꯃꯥꯏꯅ ꯎꯕꯤ ꯐꯪꯒꯅꯤ꯫ ꯑꯗꯨ ꯁꯤ ꯀꯩꯒꯨꯝꯕ ꯑꯩꯅ ꯁꯤꯗꯁꯨ ꯎꯍꯟꯅꯤꯡꯗ꯭ꯔꯦꯕ ꯆꯥꯠ ꯍꯤꯁꯇ꯭ꯔꯤꯁꯦ, ꯑꯗꯨ ꯑꯣꯏꯔꯒꯗꯤ ꯁꯤꯒꯤ ꯑꯥꯔꯆꯤꯞꯁꯤꯗ ꯍꯥꯞꯆꯤꯟꯕꯤꯈ꯭ꯔꯣꯕ꯫ ꯑꯗꯨ ꯀꯩꯒꯨꯝꯕ ꯑꯗꯨ ꯂꯧꯊꯣꯛꯀꯦ ꯍꯥꯏꯔꯒꯗꯤ ꯃꯌꯥꯝ ꯀꯣ, ꯁꯤꯒꯤ ꯊ꯭ꯔꯤ ꯗꯣꯠꯁꯦ ꯆꯪꯕꯤꯔꯣ꯫ ꯑꯗꯨꯒ ꯁꯤꯗ ꯃꯔꯤꯁꯨꯕꯗ ꯎꯕꯤꯔꯤꯁꯤ ꯃꯌꯥꯝ, ꯁꯤꯗ ꯆꯪꯉꯣ ꯁꯤꯗ꯫ ꯑꯗꯨ ꯁꯤꯗꯩ ꯎꯕꯤ ꯐꯪꯒꯅꯦꯕ꯫ ꯁꯨꯃꯥꯏꯅ ꯑꯗꯨꯝ ꯑꯩꯈꯣꯏꯅ ꯊꯥꯅꯕꯤꯕ ꯌꯥꯔꯅꯤ ꯃꯌꯥꯝ꯫ ꯑꯁꯤꯗ ꯂꯣꯠꯅ ꯊꯝꯃꯒ ꯑꯗꯨꯝ ꯑꯩꯈꯣꯏꯅ ꯈꯪꯍꯟꯗꯕꯤꯗ ꯀꯅꯥꯒꯨꯝꯕ ꯃꯤꯁꯛꯇꯒꯤ ꯂꯣꯠꯅꯤꯡꯕ ꯇꯥꯔꯒꯗꯤ꯫ ꯑꯗꯣ ꯍꯧꯖꯤꯛꯀꯤꯗꯤ ꯑꯩꯈꯣꯏꯅ ꯗꯤꯂꯦꯠ ꯇꯧꯅꯤꯡꯉꯥꯏ ꯍꯥꯏꯔꯗꯤ ꯁꯤꯗ ꯍꯜꯂ ꯆꯪꯕꯤꯔꯣ꯫ ꯑꯗꯨ ꯁꯤꯗ ꯁꯨꯃꯥꯏꯅ ꯂꯣꯡ ꯄ꯭ꯔꯦꯁ ꯇꯧꯕꯤꯔꯣ ꯃꯌꯥꯝ꯫ ꯑꯗꯨ ꯁꯤꯗ ꯗꯤꯂꯦꯠ ꯇꯧꯊꯣꯛꯈ꯭ꯔꯣ ꯅꯣꯏꯅ ꯊꯥꯅꯕ ꯂꯣꯏꯔꯒꯗꯤ꯫ ꯁꯤꯅꯤ ꯃꯌꯥꯝꯒꯤꯗꯃꯛꯇ ꯑꯅꯤꯁꯨꯕ ꯁꯤꯀ꯭ꯔꯦꯠ ꯃꯦꯁꯦꯖ ꯀꯅꯥꯒꯨꯝꯕ ꯑꯃꯒ ꯆꯥꯠ ꯇꯧꯅꯤꯡꯕ ꯇꯥꯔꯒꯗꯤ꯫ ꯑꯗꯨꯒ ꯑꯍꯨꯝꯁꯨꯕꯁꯤꯅ ꯀꯩꯅꯣ ꯍꯥꯏ ꯃꯇꯝꯗꯀꯣ ꯃꯌꯥꯝ, ꯑꯩꯈꯣꯏꯅ ꯆꯥꯠ ꯍꯤꯁꯇ꯭ꯔꯤꯁꯤꯗ ꯍꯧꯖꯤꯛ ꯑꯩ ꯃꯦꯁꯦꯟꯖꯔ ꯆꯪꯒꯦ ꯃꯌꯥꯝ, ꯁꯤꯒꯤ ꯊꯥꯅꯔꯤꯕ ꯃꯌꯥꯝꯁꯦ, ꯁꯤꯒꯤ ꯆꯥꯠ ꯍꯤꯁꯇ꯭ꯔꯤꯁꯦ ꯑꯃꯨꯛꯇꯗ ꯄꯨꯟꯅ ꯀꯔꯝꯍꯥꯏꯅ ꯀꯛꯀꯅꯤ ꯍꯥꯏꯕꯗꯨ ꯃꯌꯥꯝ, ꯑꯗꯨꯗꯤ ꯁꯤꯗ ꯑꯗꯨꯒꯤ ꯐꯪꯁꯟ ꯌꯥꯎꯗꯦ꯫ ꯁꯤꯗ ꯀꯛꯄꯒꯤ ꯑꯃꯨꯛꯇꯗ ꯁꯤꯒꯤ ꯆꯥꯠ ꯍꯤꯁꯇ꯭ꯔꯤꯁꯦ ꯄꯨꯟꯅ ꯀꯛꯄꯒꯤ, ꯀꯣꯜ ꯍꯤꯁꯇ꯭ꯔꯤ ꯀꯛꯄ ꯈꯣꯠꯄꯒꯤꯗꯤ ꯃꯌꯥꯝ ꯑꯩꯅ ꯚꯤꯗꯤꯑꯣꯗꯁꯨ ꯍꯥꯏꯖꯈ꯭ꯔꯕꯅꯤ꯫ ꯁꯤꯒꯤꯗꯤ ꯃꯌꯥꯝ ꯐꯪꯗꯦꯕ꯫ ꯑꯗꯨ ꯑꯇꯣꯞꯄ ꯑꯦꯄ꯭ꯂꯤꯀꯦꯁꯟ, ꯊꯥꯔꯠ ꯄꯥꯔꯇꯤ ꯑꯦꯄ꯭ꯂꯤꯀꯦꯁꯟ ꯗꯥꯎꯟꯂꯣꯗ ꯇꯧꯔꯒꯗꯤ ꯌꯥꯏ ꯍꯥꯏ꯫ ꯑꯗꯨ ꯑꯩ ꯃꯌꯥꯝꯗ ꯁꯤꯌꯔ ꯇꯧꯖꯔꯣꯏꯒꯦ꯫ ꯑꯗꯨꯗꯤ ꯑꯗꯨ ꯁꯤꯗ ꯁꯝꯅ ꯍꯥꯏ, ꯁꯤꯗ ꯑꯍꯨꯝꯁꯨꯕꯁꯤ ꯀꯩꯅꯣ ꯍꯥꯏꯕꯗꯤ ꯑꯩꯈꯣꯏ ꯗꯤꯂꯦꯠ ꯀꯟꯚꯔꯖꯦꯁꯟ, ꯁꯤꯒꯤ ꯊꯥꯅꯔꯤꯕ ꯆꯥꯠ ꯄꯨꯝꯅꯃꯛꯁꯦ ꯑꯩꯈꯣꯏꯅ ꯑꯃꯨꯛꯇꯗ ꯀꯩꯒꯨꯝꯕ ꯀꯛꯅꯤꯡꯕ ꯇꯥꯔꯒꯗꯤ ꯁꯤ ꯄꯨꯝꯅꯃꯛꯁꯤꯗꯤ ꯀꯛꯄ ꯌꯥꯏꯕ, ꯁꯤꯒꯤ ꯍꯤꯁꯇ꯭ꯔꯤꯁꯦ꯫ ꯑꯗꯨ ꯀꯃꯥꯏꯅ ꯀꯛꯀꯅꯤ ꯍꯥꯏꯕ ꯃꯇꯝꯗ ꯁꯤꯒꯤ ꯕꯤꯟꯗꯨꯁꯤ ꯃꯌꯥꯝ ꯆꯪꯕꯤꯔꯣꯕ꯫ ꯑꯗꯨ ꯁꯤꯗ ꯆꯪꯉ ꯃꯇꯨꯡꯗ ꯁꯤꯒꯤ ꯃꯌꯥꯝ ꯊ꯭ꯔꯤ ꯗꯣꯠ ꯎꯕꯤꯔꯤꯁꯤ ꯃꯌꯥꯝ ꯁꯤꯒꯤꯁꯦ, ꯁꯤꯗ ꯀ꯭ꯂꯤꯛ ꯇꯧꯕꯤꯔꯣ꯫ ꯑꯗꯨ ꯁꯤꯗ ꯗꯤꯂꯦꯠ ꯀꯟꯚꯔꯖꯦꯁꯟ ꯍꯥꯏꯁꯦ, ꯁꯤꯗꯤ ꯑꯩꯈꯣꯏꯅ ꯊꯥꯅꯕ ꯍꯤꯁꯇ꯭ꯔꯤ ꯄꯨꯝꯅꯃꯛꯁꯦ ꯑꯃꯨꯛꯇꯗ ꯂꯣꯏꯅ ꯀꯛꯈ꯭ꯔꯅꯦꯕ꯫ ꯁꯤ ꯃꯌꯥꯝꯒꯤꯗꯃꯛꯇ ꯌꯥꯝꯅ ꯀꯥꯟꯅꯒꯗ꯭ꯔꯥ ꯈꯜꯂꯤ꯫ ꯑꯗꯨꯒꯤꯗꯃꯛꯇ ꯁꯤꯗ ꯗꯤꯂꯦꯠ ꯇꯧꯕ ꯀꯥꯟꯗ ꯄꯨꯟꯅ ꯀꯛꯈ꯭ꯔꯅꯦꯕ꯫ ꯁꯨꯃꯥꯏꯅ ꯑꯃꯨꯛꯇ ꯂꯣꯏꯅ ꯀꯛꯄꯤꯌꯣꯕ ꯑꯩꯈꯣꯏ ꯏꯆꯤꯟ ꯏꯅꯥꯎꯅ ꯀꯛꯅꯤꯡꯕ ꯇꯥꯔꯒꯗꯤ꯫ ꯑꯗꯨꯒ ꯃꯔꯤꯁꯨꯕꯁꯤꯅ ꯀꯩꯅꯣ ꯍꯥꯏꯕ ꯃꯇꯝꯗ ꯑꯩꯈꯣꯏꯒꯤ ꯊꯥꯅꯔꯤꯕ ꯁꯤꯒꯤ ꯊꯤꯝꯁꯤ ꯑꯩꯈꯣꯏꯒꯤ ꯋꯥꯏꯠ ꯑꯣꯏꯗꯅ ꯃꯌꯥꯝꯁꯤ ꯅꯥꯏꯠꯀꯨꯝꯕꯗ ꯀꯩꯒꯨꯝꯕ ꯅꯨꯃꯤꯗꯥꯡꯗ ꯌꯨꯁ ꯇꯧꯕꯤꯕ ꯑꯣꯏꯔꯒꯗꯤ ꯑꯩꯈꯣꯏꯒꯤ ꯏꯆꯤꯟ ꯏꯅꯥꯎꯁꯤꯡꯅ ꯁꯤꯒꯤ ꯊꯤꯝꯁꯤ ꯃꯝꯍꯟꯕꯤꯌꯣꯕ, ꯕ꯭ꯂꯦꯛ ꯑꯣꯏꯍꯟꯕꯤꯌꯣꯕ, ꯍꯥꯏꯕꯗꯤ ꯑꯩꯈꯣꯏꯒꯤ ꯃꯤꯠꯁꯤ ꯁꯣꯛꯇꯅꯕꯒꯤꯗꯃꯛꯇ꯫ ꯑꯗꯨꯒꯤꯗꯃꯛꯇ ꯁꯤꯒꯤ ꯊ꯭ꯔꯤ ꯗꯣꯠꯁꯦ ꯆꯪꯕꯤꯔꯣ, ꯑꯗꯨꯒ ꯁꯤꯒꯤ ꯁꯦꯇꯤꯡꯁꯦ ꯆꯪꯕꯤꯔꯣ ꯃꯌꯥꯝꯅ꯫ ꯑꯗꯨꯒ ꯁꯤꯗ ꯎꯕꯤ ꯐꯪꯒꯅꯤ ꯗꯥꯔꯛ ꯃꯣꯠ ꯍꯥꯏꯁꯤ ꯃꯌꯥꯝꯁꯤ ꯁꯤꯁꯇꯦꯝꯗ ꯂꯩꯔꯝꯒꯅꯤ꯫ ꯑꯗꯨ ꯁꯤ ꯑꯣꯟ ꯇꯧꯕꯤꯌꯣꯕ꯫ ꯑꯣꯟ ꯇꯧꯕꯒ ꯕ꯭ꯂꯦꯛ ꯑꯣꯏꯈ꯭ꯔꯅꯤ ꯃꯌꯥꯝ꯫ ꯁꯤꯅ ꯑꯩꯈꯣꯏꯒꯤ ꯃꯤꯠꯁꯤ ꯈꯔ ꯁꯣꯛꯄꯗꯒꯤꯁꯨ ꯃꯌꯥꯝ ꯀꯟꯅꯅꯤ꯫ ꯑꯗꯨꯅ ꯑꯗꯨꯒꯤꯗꯃꯛꯇꯅꯤ ꯃꯌꯥꯝꯗ ꯁꯤꯌꯔ ꯇꯧꯖꯔꯤꯁꯤ꯫ ꯑꯗꯨ ꯍꯧꯖꯤꯛꯀꯤꯗꯤ ꯑꯩ ꯁꯤꯁꯇꯦꯝꯁꯦ ꯊꯝꯃꯒꯦ ꯋꯥꯏꯠꯇ ꯑꯗꯨꯝ꯫ ꯁꯦ ꯊꯣꯛꯂꯛꯑꯣ꯫ ꯑꯗꯨꯒ ꯃꯉꯥꯁꯨꯕꯁꯤꯅ ꯀꯩꯅꯣ ꯍꯥꯏꯕ ꯃꯇꯝꯗ ꯃꯌꯥꯝ ꯀꯣ, ꯁꯤ ꯌꯥꯝꯅ ꯏꯝꯄꯣꯔꯇꯦꯟ ꯑꯣꯏꯒꯅꯤ ꯑꯩꯒꯤ ꯚꯤꯎꯋꯔꯁ ꯃꯌꯥꯝꯒꯤꯗꯃꯛꯇ ꯑꯃꯁꯨꯡ ꯑꯩꯈꯣꯏ ꯃꯦꯁꯦꯟꯖꯔ ꯌꯨꯁ ꯇꯧꯔꯤꯕ ꯑꯗꯨꯝꯂꯕ ꯏꯆꯤꯟ ꯏꯅꯥꯎ ꯄꯨꯝꯅꯃꯛꯀꯤꯗꯃꯛꯇ ꯑꯃꯁꯨꯡ ꯒꯔꯜꯐ꯭ꯔꯦꯟ ꯕꯣꯏꯐ꯭ꯔꯦꯟꯒꯤꯗꯃꯛꯇ ꯌꯥꯝꯅ ꯀꯥꯟꯅꯒꯅꯤ꯫ ꯀꯩꯅꯣ ꯍꯥꯏꯕꯗ ꯑꯩꯈꯣꯏꯒꯤ ꯁꯤꯗ ꯑꯣꯟꯂꯥꯏꯟ ꯂꯩꯕꯗꯣ ꯑꯩꯈꯣꯏ ꯕ꯭ꯂꯨ ꯇꯤꯛ ꯎꯏꯗꯅ, ꯕ꯭ꯂꯨ ꯇꯤꯛ ꯑꯣꯏꯒꯦꯔꯥ, ꯒ꯭ꯔꯤꯟ ꯇꯤꯛ ꯑꯣꯏꯒꯦꯔꯥ, ꯑꯗꯨ ꯄꯨꯝꯅꯃꯛꯇꯣ ꯑꯩꯈꯣꯏ ꯀꯂꯔꯗꯨꯁꯨ ꯆꯦꯟꯖ ꯇꯧꯕ ꯌꯥꯏꯕ ꯃꯌꯥꯝ꯫ ꯑꯗꯨ ꯉꯁꯤꯒꯤ ꯚꯤꯗꯤꯑꯣꯁꯤꯗ ꯑꯗꯨꯁꯨ ꯈꯪꯃꯤꯟꯅꯁꯤ꯫ ꯅꯠꯇꯦ ꯃꯌꯥꯝ, ꯃꯉꯥꯁꯨꯕꯁꯤꯅ ꯀꯩꯅꯣ ꯍꯥꯏꯕ ꯃꯇꯝꯗ ꯁꯤꯗꯤ ꯑꯩꯈꯣꯏꯒꯤ ꯑꯣꯟꯂꯥꯏꯟ ꯂꯩꯕꯒꯤ ꯑꯩꯈꯣꯏꯒꯤ ꯅꯤꯁꯥꯅ ꯑꯥꯏꯀꯣꯟ ꯑꯃ ꯎꯕꯗꯣ ꯃꯌꯥꯝ, ꯕ꯭ꯂꯨ ꯇꯤꯛ ꯑꯃ ꯑꯩꯈꯣꯏ ꯑꯣꯟꯂꯥꯏꯟ ꯂꯩ ꯍꯥꯏꯕꯗꯣ ꯈꯪꯕꯗꯣ, ꯑꯗꯨ ꯀꯔꯝꯕꯅ ꯑꯩꯈꯣꯏꯒꯤ ꯐ꯭ꯔꯦꯟꯁꯤꯡꯗ ꯈꯪꯍꯜꯂꯣꯏ, ꯑꯩꯈꯣꯏꯒꯤ ꯒꯔꯜꯐ꯭ꯔꯦꯟꯗ ꯑꯣꯏꯒꯦꯔꯥ, ꯕꯣꯏꯐ꯭ꯔꯦꯟꯗ ꯑꯣꯏꯒꯦꯔꯥ, ꯑꯩꯈꯣꯏ ꯑꯣꯟꯂꯥꯏꯟ ꯂꯩ ꯂꯩꯅ ꯑꯣꯐꯂꯥꯏꯟ ꯎꯍꯟꯕ ꯌꯥꯏꯑꯕ꯫ ꯑꯗꯨ ꯀꯔꯝꯕꯅ ꯑꯦꯛꯇꯤꯚ ꯁ꯭ꯇꯦꯇꯁꯇꯨ ꯑꯩꯈꯣꯏ ꯎꯍꯜꯂꯣꯏ ꯍꯥꯏꯕꯗꯣ, ꯑꯗꯨꯒꯤꯗꯃꯛꯇ ꯃꯌꯥꯝ ꯁꯤꯒꯤ ꯁ꯭ꯇꯦꯇꯁꯁꯦ ꯆꯪꯕꯤꯔꯣꯕ꯫ ꯑꯩꯈꯣꯏ ꯑꯣꯟꯂꯥꯏꯟ ꯎꯍꯟꯗꯅꯉꯥꯏꯗꯃꯛꯇꯅꯤ ꯃꯌꯥꯝ ꯑꯩꯅ ꯍꯥꯏꯖꯔꯤꯁꯤ ꯃꯌꯥꯝꯗ ꯃꯉꯥꯁꯨꯕꯁꯤ꯫ ꯑꯗꯨ ꯁꯤꯒꯤ ꯁꯦꯇꯤꯡꯁꯦ ꯆꯪꯕꯤꯔꯣꯕ꯫ ꯑꯗꯨ ꯁꯤꯗ ꯑꯦꯛꯇꯤꯚ ꯁ꯭ꯇꯦꯇꯁ ꯍꯥꯏꯔꯤꯁꯤ, ꯁꯤ ꯃꯌꯥꯝꯒꯤ ꯑꯣꯟ ꯂꯩꯔꯝꯒꯅꯦꯕ꯫ ꯑꯣꯟ ꯂꯩꯕ ꯑꯣꯏꯔꯒꯗꯤ ꯑꯩ ꯍꯧꯖꯤꯛ ꯕꯦꯛ ꯊꯣꯛꯑꯒ ꯃꯌꯥꯝꯗ ꯎꯍꯟꯖꯒꯦꯕꯀꯣ ꯍꯥꯏꯐꯦꯠꯇꯪ꯫ ꯁꯤ ꯍꯧꯖꯤꯛ ꯑꯩꯒꯤꯗ ꯎꯕꯤꯔꯦꯀꯣ, ꯑꯩꯒꯤ ꯑꯣꯟꯂꯥꯏꯟ ꯂꯩꯕ ꯐ꯭ꯔꯦꯟꯁꯤꯡꯗꯨ ꯁꯨꯃꯥꯏꯅ꯫ ꯑꯩꯒꯤ ꯁꯤ ꯀꯂꯔꯁꯤꯁꯨ ꯃꯌꯥꯝ ꯍꯧꯖꯤꯛ ꯆꯦꯟꯖ ꯇꯧꯕ ꯌꯥꯏ, ꯑꯗꯨꯁꯨ ꯃꯌꯥꯝꯗ ꯑꯩ ꯆꯦꯟꯖ ꯇꯧꯔ ꯎꯍꯟꯖꯒꯦꯕ꯫ ꯑꯗꯨ ꯁꯤ ꯑꯩꯈꯣꯏ ꯑꯣꯟꯂꯥꯏꯟ ꯂꯩꯕꯁꯤ ꯎꯍꯟꯅꯤꯡꯗꯕ ꯇꯥꯔꯒꯗꯤ ꯑꯩꯅ ꯍꯧꯖꯤꯛ ꯍꯥꯏꯕꯗꯣ ꯃꯌꯥꯝ ꯁꯨꯃꯥꯏꯅ ꯊ꯭ꯔꯤ ꯇꯤꯛꯁꯦ ꯆꯪꯉꯣ꯫ ꯑꯗꯨꯒ ꯁꯤ ꯁꯦꯇꯤꯡꯁꯦ ꯆꯪꯕꯤꯔꯣ꯫ ꯑꯗꯨ ꯁꯤꯗ ꯑꯦꯛꯇꯤꯚ ꯁ꯭ꯇꯦꯇꯁ ꯍꯥꯏꯔꯤꯁꯤ, ꯁꯤ ꯑꯣꯟ ꯂꯩꯔꯝꯒꯅꯤ ꯃꯌꯥꯝꯒꯤ, ꯑꯗꯨ ꯁꯤ ꯑꯣꯐ ꯇꯧꯔꯣ꯫ ꯑꯗꯨ ꯁꯤ ꯑꯟꯇꯤꯜ ꯄꯨꯁ ꯍꯥꯏꯁꯤ ꯑꯩꯈꯣꯏꯅ ꯄꯨꯡ ꯈꯔꯒꯤꯁꯨ ꯑꯣꯐ ꯊꯝꯕ ꯌꯥꯏ꯫ ꯑꯩꯈꯣꯏ ꯇꯥꯏꯃꯤꯡ ꯑꯗꯨꯝ ꯁꯦꯝꯃꯒ ꯁꯤꯗ ꯑꯗꯨꯝ ꯇꯥꯏꯃꯤꯡ ꯃꯇꯨꯡ ꯏꯟꯅ꯫ ꯑꯗꯨ ꯑꯩ ꯁꯤꯗ ꯑꯗꯨꯝ ꯊꯝꯃꯒꯦꯕꯀꯣ, ꯑꯟꯇꯤꯜ ꯁꯤ ꯄꯨꯁꯁꯤꯗ ꯆꯪꯉꯒꯦ꯫ ꯑꯗꯨ ꯁꯤ ꯑꯣꯏꯔꯒꯗꯤ ꯁꯤ ꯊꯝꯈꯤꯕꯗ ꯑꯩꯈꯣꯏ ꯑꯣꯟꯂꯥꯏꯟ ꯂꯩꯕꯗꯨ ꯎꯔꯔꯣꯏꯕ ꯑꯩꯈꯣꯏꯁꯤ ꯀꯅꯥꯅꯁꯨ ꯃꯌꯥꯝ꯫ ꯁꯤꯅꯤ ꯃꯌꯥꯝꯒꯤꯗꯃꯛꯇ ꯃꯉꯥꯁꯨꯕꯁꯤ ꯌꯥꯝꯅ ꯀꯥꯟꯅꯒꯗ꯭ꯔꯥ ꯈꯜꯂꯤ꯫ ꯑꯗꯨꯒ ꯇꯔꯨꯛꯁꯨꯕꯁꯤꯅ ꯀꯩꯅꯣ ꯍꯥꯏ ꯃꯇꯝꯗꯀꯣ, ꯑꯦꯛꯁꯦꯁꯤꯕꯤꯂꯤꯇꯤ꯫ ꯁꯤꯗ ꯑꯩꯅ ꯃꯌꯥꯝꯁꯨ ꯈꯪꯍꯟꯖꯒꯦꯀꯣ, ꯁꯤꯗꯤ ꯑꯩꯈꯣꯏꯒꯤ ꯕ꯭ꯂꯨ ꯇꯤꯛ ꯀꯂꯔꯗꯣ ꯁꯤ ꯑꯩꯈꯣꯏ ꯆꯦꯟꯖ ꯇꯧꯕ ꯌꯥꯏꯕ꯫ ꯑꯗꯨꯒꯤꯗꯃꯛꯇ ꯃꯌꯥꯝ ꯁꯤꯒꯤ ꯊ꯭ꯔꯤ ꯗꯣꯠꯁꯦ ꯆꯪꯕꯤꯔꯣ, ꯑꯗꯨꯒ ꯁꯤ ꯁꯦꯇꯤꯡꯁꯦ ꯆꯪꯕꯤꯔꯣ, ꯑꯗꯨꯒ ꯁꯨꯃꯥꯏꯅ ꯆꯤꯡꯈꯠꯄꯤꯔꯣ, ꯑꯗꯨꯒ ꯁꯤꯒꯤ ꯑꯦꯛꯁꯦꯁꯤꯕꯤꯂꯤꯇꯤ ꯍꯥꯏꯁꯤ ꯁꯤꯗ ꯆꯪꯕ ꯃꯇꯨꯡꯗ ꯁꯤ ꯀꯂꯔ ꯐꯤꯜꯇꯔ ꯍꯥꯏꯁꯤ ꯑꯣꯟ ꯂꯩꯔꯝꯒꯅꯤ ꯃꯌꯥꯝꯒꯤ꯫ ꯑꯗꯨ ꯁꯤꯗ ꯃꯁꯥꯒꯤ ꯁꯨꯃꯥꯏꯅ ꯂꯩꯅꯔꯝꯒꯅꯦꯕ꯫ ꯑꯗꯨ ꯁꯤ ꯑꯩꯈꯣꯏꯅ ꯀꯂꯔꯁꯤ ꯆꯦꯟꯖ ꯇꯧꯅꯤꯡꯕ ꯑꯣꯏꯔꯒꯗꯤ ꯃꯌꯥꯝ ꯁꯤꯗ ꯑꯗꯨꯝ ꯁꯨꯃꯥꯏꯅ ꯒ꯭ꯔꯤꯟ ꯑꯣꯏꯒꯦꯔꯥ, ꯔꯦꯗ, ꯒ꯭ꯔꯤꯟ, ꯕ꯭ꯂꯨ, ꯌꯦꯂꯣ ꯁꯨꯃꯥꯏꯅ ꯆꯦꯟꯖ ꯇꯧꯕꯤꯌꯣꯕ ꯃꯌꯥꯝ꯫ ꯁꯨꯃꯥꯏꯅ ꯆꯦꯟꯖ ꯇꯧꯔꯒ ꯁ꯭ꯇꯥꯏꯂꯤꯁ ꯃꯑꯣꯡꯗ ꯊꯝꯕꯤꯌꯣꯕ꯫ ꯁꯤꯅꯤ ꯃꯌꯥꯝ ꯉꯁꯤꯒꯤ ꯇꯔꯨꯛꯁꯨꯕꯁꯤ ꯃꯌꯥꯝꯒꯤꯗꯃꯛꯇ ꯌꯥꯝꯅ ꯏꯝꯄꯣꯔꯇꯦꯟ ꯑꯣꯏꯒꯗ꯭ꯔꯥ, ꯌꯥꯝ ꯀꯥꯟꯅꯒꯗ꯭ꯔꯥꯁꯨ ꯈꯟꯖꯩ꯫ ꯃꯌꯥꯝ ꯁꯨꯝꯕꯁꯤ ꯈꯪꯂꯝꯃꯣꯏ ꯍꯥꯟꯅ ꯑꯩꯅ ꯈꯟꯕꯗꯗꯤ꯫ ꯑꯗꯨ ꯈꯪꯗꯕ ꯑꯣꯏꯔꯒꯗꯤ ꯃꯌꯥꯝ ꯏꯆꯤꯟ ꯏꯅꯥꯎ ꯄꯨꯝꯅꯃꯛꯅ ꯚꯤꯗꯤꯑꯣ ꯑꯁꯤꯕꯨ ꯍꯧꯖꯤꯛꯃꯛ ꯂꯥꯏꯛ ꯇꯧꯕꯤꯌꯨ꯫ ꯂꯥꯏꯛ ꯇꯧꯕꯤꯗ꯭ꯔꯤꯕ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ ꯑꯃꯨꯛꯀ ꯍꯟꯅ ꯍꯥꯏꯖꯔꯤ, ꯃꯌꯥꯝꯗꯁꯨ ꯁꯤꯌꯔ ꯇꯧꯕꯤꯌꯨ꯫ ꯃꯌꯥꯝꯁꯨ ꯃꯇꯨꯡꯁꯨ ꯁꯨꯝ ꯁꯨꯝꯕ ꯃꯌꯥꯝꯒꯤꯗꯃꯛꯇ ꯀꯥꯟꯅꯒꯗꯕ ꯇ꯭ꯔꯤꯛ ꯑꯦꯟ ꯇꯤꯞꯁ ꯃꯌꯥꯝꯒꯤꯗꯃꯛꯇ ꯑꯩ ꯄꯨꯔꯒ ꯂꯥꯛꯆꯒꯦ꯫ ꯑꯗꯨꯒ ꯇꯔꯦꯠꯁꯨꯕꯁꯤꯅ ꯀꯩꯅꯣ ꯍꯥꯏꯕ ꯃꯇꯝꯗ ꯑꯩꯈꯣꯏ ꯃꯦꯁꯦꯟꯖꯔ ꯑꯦꯄ꯭ꯂꯤꯀꯦꯁꯟꯁꯦ ꯃꯁꯥꯒꯤ ꯑꯦꯞ ꯂꯣꯛ ꯌꯥꯎꯋꯦꯕ꯫ ꯑꯗꯨ ꯃꯦꯁꯦꯟꯖꯔꯁꯤꯗ ꯑꯗꯨ ꯀꯔꯝꯕꯅ ꯑꯣꯟ ꯇꯧꯒꯅꯤ, ꯀꯃꯥꯏꯅ ꯊꯝꯒꯅꯤ ꯍꯥꯏꯕꯗꯨ ꯉꯁꯤ ꯑꯩ ꯚꯤꯗꯤꯑꯣꯁꯤꯗ ꯁꯤꯌꯔ ꯇꯧꯖꯒꯦꯕ꯫ ꯑꯗꯨꯒꯤꯗꯃꯛꯇ ꯁꯤꯒꯤ ꯊ꯭ꯔꯤ ꯗꯣꯠꯁꯦ ꯆꯪꯕꯤꯔꯣ, ꯑꯗꯨꯒ ꯍꯜꯂꯒ ꯁꯤ ꯁꯦꯇꯤꯡꯁꯦ ꯆꯪꯕꯤꯔꯣ ꯃꯌꯥꯝ꯫ ꯑꯗꯨ ꯁꯨꯃꯥꯏꯅ ꯆꯤꯡꯈꯠꯄꯤꯔꯣ, ꯑꯗꯨꯒ ꯁꯤꯒꯤ ꯄ꯭ꯔꯥꯏꯚꯦꯁꯤ ꯁꯦꯐꯇꯤ ꯍꯥꯏꯁꯤ ꯃꯌꯥꯝ ꯁꯤꯗ ꯆꯪꯕꯤꯔꯣꯕ꯫ ꯁꯤꯗ ꯆꯪꯕ ꯃꯇꯨꯡꯗ ꯃꯁꯥꯒꯤ ꯑꯦꯞ ꯂꯣꯛ ꯑꯅ ꯃꯌꯥꯝ ꯌꯥꯎꯕꯤꯔꯝꯒꯅꯦꯕ ꯃꯌꯥꯝꯒꯤ꯫ ꯑꯗꯨ ꯁꯤ ꯑꯟꯂꯣꯛ ꯋꯤꯠ ꯕꯥꯏꯑꯣꯃꯦꯇ꯭ꯔꯤꯛ ꯐꯤꯡꯒꯔꯄ꯭ꯔꯤꯟ, ꯅꯁꯥꯒꯤ ꯐꯤꯡꯒꯔꯄ꯭ꯔꯤꯟ ꯊꯝꯕ ꯌꯥꯏ꯫ ꯑꯩ ꯁꯤꯗ ꯁ꯭ꯀ꯭ꯔꯤꯟꯗ ꯃꯝꯂꯝꯕ ꯌꯥꯏ, ꯑꯩ ꯂꯣꯛ ꯍꯥꯡꯒꯦ ꯃꯌꯥꯝ꯫ ꯍꯧꯖꯤꯛ ꯐꯤꯡꯒꯔꯄ꯭ꯔꯤꯟ ꯊꯝꯕꯗꯣ ꯁꯨꯃꯥꯏꯅ ꯍꯥꯡꯉꯦ ꯃꯌꯥꯝ꯫ ꯑꯗꯨ ꯁꯤꯗ ꯑꯩꯈꯣꯏꯅ "ꯑꯥꯐꯇꯔ ꯑꯥꯏ ꯂꯤꯚ ꯃꯦꯁꯦꯟꯖꯔ" ꯍꯥꯏꯕ ꯇꯥꯔꯒꯗꯤ ꯑꯩꯈꯣꯏꯅ ꯃꯦꯁꯦꯟꯖꯔꯁꯤꯗꯒꯤ ꯊꯣꯛꯈꯤꯕꯒꯅꯦ ꯃꯁꯥꯅ ꯑꯗꯨꯝ ꯑꯣꯇꯣꯃꯦꯇꯤꯛ ꯂꯣꯛ ꯑꯣꯏꯈ꯭ꯔꯅꯦꯕ꯫ ꯄꯨꯡ ꯑꯃꯒꯤ ꯃꯇꯨꯡꯗ ꯂꯣꯛ ꯑꯣꯏꯍꯟꯅꯤꯡꯕ ꯇꯥꯔꯒꯅ ꯄꯨꯡ ꯑꯃꯒꯤ ꯃꯇꯨꯡ ꯊꯝꯃꯣ꯫ 15 ꯃꯤꯅꯠꯀꯤ ꯃꯇꯨꯡꯗ ꯑꯣꯏꯍꯟꯅꯤꯡꯉꯒꯅ ꯊꯝꯕꯤꯔꯣ, 1 ꯃꯤꯅꯠꯀꯤ, ꯃꯇꯨꯡꯗ ꯑꯣꯏꯍꯟꯅꯤꯡꯉꯒꯅ ꯃꯤꯅꯠ 1ꯒꯤ ꯃꯇꯨꯡꯗ ꯑꯩꯈꯣꯏ ꯊꯣꯛꯈꯤꯕꯒ ꯃꯦꯁꯦꯟꯖꯔꯁꯤ ꯃꯁꯥ ꯂꯣꯛ ꯂꯩꯍꯟꯅꯤꯡꯉꯥꯏ꯫ ꯑꯗꯣ ꯑꯩ ꯁꯝꯅ ꯁꯤ ꯑꯩꯅ ꯊꯣꯛꯈꯤꯕꯒ ꯑꯗꯨꯝ ꯊꯝꯃꯒꯦ ꯁꯨꯃꯥꯏꯅ꯫ ꯅꯣꯏꯁꯨ ꯊꯝꯅꯤꯡꯕ ꯇꯥꯔꯒꯗꯤ ꯁꯤ ꯑꯣꯐ ꯂꯩꯅꯔꯝꯒꯅꯤ ꯃꯌꯥꯝꯒꯤ, ꯁꯨꯃꯥꯏꯅ ꯊꯝꯕꯤꯌꯣꯕ ꯑꯣꯟ ꯇꯧꯔꯒ ꯃꯌꯥꯝ꯫ ꯀꯩꯒꯨꯝꯕ ꯅꯈꯣꯏꯅ ꯃꯦꯁꯦꯟꯖꯔꯁꯤꯗ ꯂꯣꯛ ꯊꯝꯅꯤꯡꯕ ꯇꯥꯔꯒꯗꯤ꯫ ꯑꯗꯣ ꯑꯩ ꯍꯧꯖꯤꯛꯀꯤ ꯕꯦꯛ ꯆꯠꯂꯒꯦ ꯃꯌꯥꯝ꯫ ꯁꯤꯅꯤ ꯃꯌꯥꯝ ꯉꯁꯤꯒꯤ ꯇꯔꯦꯠꯁꯨꯕ ꯇ꯭ꯔꯤꯛ ꯑꯦꯟ ꯇꯤꯞꯁꯦ꯫ ꯑꯗꯨꯒ ꯅꯤꯄꯥꯟꯁꯨꯕꯁꯤꯅ ꯀꯩꯅꯣ ꯍꯥꯏꯕ ꯃꯇꯝꯗꯀꯣ ꯃꯌꯥꯝ, ꯑꯩꯈꯣꯏ ꯁ꯭ꯇꯣꯔꯤꯁꯤ ꯀꯟꯇ꯭ꯔꯣꯜ ꯇꯧꯕ ꯌꯥꯏꯕ꯫ ꯑꯩꯈꯣꯏꯅ ꯑꯩꯈꯣꯏꯒꯤ ꯁ꯭ꯇꯣꯔꯤ ꯊꯝꯕꯁꯤ ꯃꯌꯥꯝ, ꯑꯩꯈꯣꯏꯅ ꯎꯍꯟꯅꯤꯡꯕ ꯃꯤꯁꯛꯇꯨ ꯈꯛꯇ ꯎꯍꯟꯕ ꯌꯥꯏ, ꯎꯍꯟꯅꯤꯡꯗꯕ ꯃꯤꯁꯛꯇꯨꯗꯤ ꯑꯩꯈꯣꯏ ꯁ꯭ꯇꯣꯔꯤꯁꯤ ꯎꯍꯟꯗꯕ ꯌꯥꯏꯑꯕ꯫ ꯑꯗꯨ ꯀꯔꯝꯕꯅ ꯑꯗꯨꯒꯤ ꯁꯦꯇꯤꯡꯗꯨ ꯑꯣꯟ ꯇꯧꯒꯅꯤ, ꯀꯥꯏꯗ ꯆꯪꯉ ꯑꯣꯟ ꯇꯧꯒꯅꯤ ꯍꯥꯏꯕꯗꯨ ꯃꯌꯥꯝ, ꯑꯗꯨꯁꯨ ꯉꯁꯤꯒꯤ ꯚꯤꯗꯤꯑꯣꯁꯤ ꯈꯪꯃꯤꯟꯅꯁꯤ꯫ ꯌꯥꯝꯅ ꯏꯝꯄꯣꯔꯇꯦꯟ ꯑꯣꯏꯒꯅꯤ ꯁꯤꯒꯤ ꯇ꯭ꯔꯤꯛ ꯑꯦꯟ ꯇꯤꯞꯁꯤ꯫ ꯁꯝꯅ ꯑꯩꯈꯣꯏ ꯒꯔꯜꯐ꯭ꯔꯦꯟ ꯑꯃꯁꯨꯡ ꯕꯣꯏꯐ꯭ꯔꯦꯟꯒꯤꯗꯃꯛꯇ ꯑꯩꯈꯣꯏꯅ ꯁ꯭ꯇꯣꯔꯤꯁꯤ ꯎꯍꯟꯅꯤꯡꯕ ꯃꯤꯁꯛꯇꯨ ꯈꯛꯇ ꯎꯍꯟꯕ ꯌꯥꯏ, ꯎꯍꯟꯅꯤꯡꯗꯕ ꯃꯤꯁꯛꯇꯨꯗ ꯎꯍꯟꯗꯕ ꯌꯥꯏꯑꯕ, ꯀꯟꯇ꯭ꯔꯣꯜ ꯇꯧꯕ ꯌꯥꯏꯑꯕ꯫ ꯑꯗꯨꯒꯤꯗꯃꯛꯇ ꯃꯌꯥꯝ ꯁꯤꯒꯤ ꯊ꯭ꯔꯤ ꯗꯣꯠꯁꯦ ꯆꯪꯕꯤꯔꯣ, ꯍꯜꯂꯒ ꯑꯗꯨꯒ ꯁꯤ ꯁꯦꯇꯤꯡꯁꯦ ꯆꯪꯕꯤꯔꯣ, ꯑꯗꯣ ꯁꯨꯃꯥꯏꯅ ꯆꯤꯡꯈꯠꯄꯤꯔꯣ ꯃꯌꯥꯝ꯫ ꯑꯗꯨꯒ ꯁꯤꯒꯤ ꯄ꯭ꯔꯥꯏꯚꯦꯁꯤ ꯑꯦꯟ ꯁꯦꯐꯇꯤ ꯍꯥꯏꯁꯤꯁꯦ ꯆꯪꯕ ꯃꯊꯧ ꯇꯥꯒꯅꯤ ꯍꯜꯂꯒ꯫ ꯑꯗꯨꯒ ꯁꯤꯗ ꯃꯌꯥꯝ ꯎꯕꯤ ꯐꯪꯒꯅꯦꯕꯀꯣ, ꯁ꯭ꯇꯣꯔꯤ ꯀꯟꯇ꯭ꯔꯣꯜ ꯍꯥꯏꯁꯤ ꯃꯌꯥꯝ꯫ ꯁꯤꯗ ꯆꯪꯉ ꯃꯇꯨꯡꯗ ꯌꯦꯡꯉꯨ ꯃꯌꯥꯝ, "Who can see your story" ꯍꯥꯏꯗꯤ ꯑꯩꯈꯣꯏꯒꯤ ꯁ꯭ꯇꯣꯔꯤꯁꯤ ꯀꯅꯥꯗ ꯎꯍꯟꯕ ꯌꯥꯏ, ꯀꯅꯥꯗ ꯎꯍꯟꯗꯕ ꯌꯥꯏ, ꯀꯅꯥꯗ ꯎꯍꯟꯅꯤꯡꯉꯤ ꯍꯥꯏꯕꯗꯨꯒꯤ ꯃꯇꯥꯡꯗꯅꯤ ꯁꯤꯗ ꯃꯌꯥꯝ꯫ ꯑꯗꯨ ꯁꯝꯅ ꯁꯤꯗ ꯄꯕ꯭ꯂꯤꯛꯇ ꯊꯝꯃꯒꯗꯤ ꯑꯩꯈꯣꯏꯒꯤ ꯁ꯭ꯇꯣꯔꯤꯁꯦ ꯑꯩꯈꯣꯏꯒꯤ ꯐ꯭ꯔꯦꯟ ꯄꯨꯝꯅꯃꯛꯅ ꯐꯦꯁꯕꯨꯛꯀꯤ ꯎꯕꯤ ꯐꯪꯒꯅꯦꯕ꯫ ꯑꯗꯣ ꯁꯤ ꯐ꯭ꯔꯦꯟ ꯈꯛꯇ ꯊꯝꯃꯒꯅꯤ ꯑꯩꯈꯣꯏ ꯐꯦꯁꯕꯨꯛꯇ ꯐ꯭ꯔꯦꯟ ꯂꯩꯔꯤꯗꯨ ꯃꯌꯥꯝ ꯑꯗꯨꯅ ꯈꯛ ꯎꯔꯅꯤ ꯑꯩꯈꯣꯏꯒꯤ ꯁ꯭ꯇꯣꯔꯤꯁꯤ, ꯐꯦꯁꯕꯨꯛ ꯃꯦꯁꯦꯟꯖꯔꯒꯤ ꯁ꯭ꯇꯣꯔꯤꯁꯤ ꯃꯌꯥꯝ꯫ ꯑꯗꯨꯒ ꯁꯤ ꯀꯁꯇꯝ ꯍꯥꯏꯁꯤ ꯃꯌꯥꯝ, ꯁꯤ ꯋꯥꯠꯁꯑꯞꯇꯁꯨ ꯌꯥꯎꯔꯤꯕꯅꯤ, ꯑꯩꯈꯣꯏꯅ ꯎꯍꯟꯅꯤꯡꯕ ꯃꯤꯁꯛꯇꯨ ꯈꯛꯇ ꯎꯍꯟꯕ ꯌꯥꯏ, ꯎꯍꯟꯅꯤꯡꯗꯕ ꯃꯤꯁꯛꯇꯨ ꯎꯍꯟꯗꯕ ꯌꯥꯏ꯫ ꯁꯨꯃꯥꯏꯅ ꯁꯤꯗꯁꯨ ꯌꯥꯎꯔꯤ ꯃꯌꯥꯝ꯫ ꯁꯤ ꯈꯪꯂꯝꯕ ꯀꯌꯥꯁꯨ ꯌꯥꯎꯔꯝꯒꯅꯤ, ꯈꯪꯗꯕꯅ ꯑꯌꯥꯝꯕꯁꯨ ꯑꯣꯏꯔꯝꯒꯅꯤ ꯃꯌꯥꯝ꯫ ꯈꯪꯗꯕ ꯑꯣꯏꯔꯒꯗꯤ ꯚꯤꯗꯤꯑꯣꯁꯤꯕꯨ ꯍꯧꯖꯤꯛꯃꯛ ꯂꯥꯏꯛ ꯇꯧꯕꯤꯌꯨ, ꯈꯪꯕ ꯑꯣꯏꯔꯒꯁꯨ ꯃꯌꯥꯝ ꯂꯥꯏꯛ ꯇꯧꯕꯤꯌꯨ꯫ ꯃꯌꯥꯝꯒꯤꯗꯃꯛꯇ ꯑꯩ ꯁꯨꯝꯕꯁꯤ ꯊꯤꯔꯒ ꯃꯌꯥꯝꯒꯤꯅꯦꯅ ꯀꯥꯟꯅꯒꯗ꯭ꯔꯥ ꯄꯨꯔ ꯂꯥꯛꯆꯕꯅꯤ ꯃꯌꯥꯝ꯫ ꯑꯗꯨꯅ ꯂꯥꯏꯛ ꯇꯧꯕꯤꯌꯨ ꯚꯤꯗꯤꯑꯣꯁꯤꯕꯨ꯫ ꯑꯗꯨ ꯁꯤꯗ ꯀꯁꯇꯝ ꯁ꯭ꯇꯣꯔꯤ ꯍꯥꯏꯁꯤ ꯃꯌꯥꯝ, ꯁꯤꯒꯤꯁꯦ ꯁꯤꯗ ꯆꯪꯕ ꯇꯥꯏ꯫ ꯑꯩꯈꯣꯏꯅ ꯎꯍꯟꯅꯤꯡꯕ ꯃꯤꯁꯛꯇꯣ ꯑꯗꯨ ꯇꯤꯛ ꯇꯧꯔꯣꯅꯨ꯫ ꯁꯨꯃꯥꯏꯅ ꯇꯤꯛ ꯇꯧꯕ ꯑꯣꯏꯔꯒꯗꯤ ꯁꯤ ꯇꯤꯛ ꯇꯧꯕ ꯃꯤꯁꯛꯁꯤꯡꯁꯤꯅ ꯑꯩꯒꯤ ꯁ꯭ꯇꯣꯔꯤꯗꯨ ꯎꯕ ꯐꯪꯉꯔꯣꯏꯕ, ꯇꯧꯗꯕ ꯃꯤꯁꯛꯁꯤꯅꯗꯤ ꯂꯣꯏꯅ ꯎꯕ ꯐꯪꯒꯅꯦꯕ꯫ ꯑꯗꯨ ꯁꯤꯗ ꯑꯄ꯭ꯂꯥꯏ ꯇꯧꯕꯤꯔꯣꯕ꯫ ꯁꯤꯗ ꯑꯄ꯭ꯂꯥꯏ ꯇꯧꯈ꯭ꯔꯒꯗꯤ ꯁꯨꯃꯥꯏꯅ ꯇꯧꯈ꯭ꯔꯣ, ꯃꯈꯣꯏꯅ ꯑꯩꯅ ꯊꯝꯕ ꯁ꯭ꯇꯣꯔꯤꯗꯨ ꯃꯌꯥꯝ ꯎꯕ ꯐꯪꯉꯔꯣꯏꯕ꯫ ꯑꯗꯨ ꯇꯤꯛ ꯇꯧꯗꯕꯁꯤꯡꯁꯤꯅꯗꯤ ꯎꯒꯅꯤ, ꯇꯤꯛ ꯇꯧꯔ ꯊꯝꯈꯤꯕꯁꯤꯡꯗꯨꯅ ꯑꯩꯒꯤ ꯁ꯭ꯇꯣꯔꯤꯁꯤ ꯃꯌꯥꯝ ꯎꯕ ꯐꯪꯉꯔꯣꯏ꯫ ꯁꯨꯃꯥꯏꯅ ꯇꯧꯔ ꯅꯣꯏꯁꯨ ꯎꯍꯟꯅꯤꯡꯗꯕ ꯑꯣꯏꯔꯒꯗꯤ, ꯂꯣꯠꯅꯤꯡꯕ ꯇꯥꯔꯒꯗꯤ ꯃꯌꯥꯝꯅ ꯂꯣꯠꯄꯤꯌꯨ ꯅꯈꯣꯏꯒꯤ ꯁ꯭ꯇꯣꯔꯤꯗꯣ꯫ ꯁꯤꯅꯤ ꯃꯌꯥꯝ ꯉꯁꯤꯒꯤ ꯅꯤꯄꯥꯟꯁꯨꯕ ꯇ꯭ꯔꯤꯛ ꯑꯦꯟ ꯇꯤꯞꯁꯤ ꯃꯌꯥꯝꯒꯤꯗꯃꯛꯇ ꯌꯥꯝꯅ ꯏꯝꯄꯣꯔꯇꯦꯟ ꯑꯣꯏꯒꯅꯤ꯫ ꯑꯗꯨꯒ ꯃꯥꯄꯟꯁꯨꯕꯁꯤꯅ ꯀꯩꯅꯣ ꯍꯥꯏꯕ ꯃꯇꯝꯗꯀꯣ ꯃꯌꯥꯝ, ꯑꯩꯈꯣꯏ ꯁ꯭ꯇꯦꯇꯁ ꯊꯝꯅꯩꯗꯅ, ꯁꯤ ꯑꯅꯧꯕ ꯐꯤꯆꯔꯁꯅꯦ, ꯑꯅꯧꯕ ꯑꯞꯗꯦꯠ ꯂꯥꯛꯄꯅꯤ ꯃꯌꯥꯝ ꯁꯤ ꯃꯦꯁꯦꯟꯖꯔꯗ꯫ ꯑꯗꯨ ꯀꯩꯅꯣ ꯍꯥꯏꯕ ꯃꯇꯝꯗ ꯃꯌꯥꯝꯁꯨ ꯂꯣꯏꯅ ꯎꯅꯔꯝꯒꯅꯤ, ꯈꯪꯗꯕ ꯀꯌꯥꯁꯨ ꯌꯥꯎꯔꯝꯒꯅꯤꯀꯣ꯫ ꯀꯅꯥꯒꯨꯝꯕ ꯑꯃꯅ ꯁꯝꯅ ꯑꯩ ꯃꯦꯁꯦꯟꯖꯔꯁꯦ ꯆꯪꯉ ꯍꯥꯏꯐꯦꯠꯇꯪ ꯎꯍꯟꯒꯦꯕꯀꯣ꯫ ꯁꯤꯗ ꯑꯩꯈꯣꯏꯒꯤ ꯆꯪꯉ ꯃꯇꯨꯡꯗ ꯁꯨꯝꯕꯗ ꯑꯩꯈꯣꯏ ꯀꯩꯒꯨꯝꯕ ꯏꯔꯒ ꯊꯝꯅꯔꯛꯄ ꯌꯥꯎꯋꯤꯗꯅ ꯃꯌꯥꯝ ꯅꯣꯠ꯫ ꯑꯗꯨ ꯀꯔꯝꯍꯥꯏꯅ ꯊꯝꯒꯅꯤ ꯍꯥꯏꯕꯗꯨ ꯁꯤꯗ ꯃꯌꯥꯝ ꯎꯕꯤꯔꯤꯁꯤ ꯄ꯭ꯂꯁꯀꯤ ꯑꯥꯏꯀꯣꯟ ꯑꯃ ꯁꯤꯗ꯫ ꯑꯩꯈꯣꯏ ꯈꯪꯗꯕ ꯀꯌꯥ ꯌꯥꯎꯔꯝꯒꯅꯤ, ꯁꯤ ꯑꯅꯧꯕ ꯑꯞꯗꯦꯠ ꯂꯥꯛꯄꯅꯤ ꯃꯌꯥꯝ꯫ ꯁꯤꯗꯤ ꯑꯩꯈꯣꯏ ꯀꯩꯒꯨꯝꯕ ꯊꯝꯅꯤꯡꯕ ꯇꯥꯔꯒꯗꯤ ꯊꯝꯕ ꯌꯥꯏꯕ, ꯁꯨꯝꯅ ꯏꯕꯤꯔ ꯅꯣꯏꯅ꯫ ꯁꯤ ꯑꯗꯨꯝ ꯁꯨꯃꯥꯏꯅ ꯁꯤꯌꯔ ꯇꯧꯈꯣ ꯃꯌꯥꯝ, ꯑꯗꯨꯝ ꯃꯁꯥꯅ ꯆꯠꯂꯝꯕꯅꯦꯕ ꯁꯤ꯫ ꯁꯨꯃꯥꯏꯅ ꯅꯣꯠ ꯁꯤꯗ ꯑꯩꯈꯣꯏ ꯊꯝꯕꯤꯕ ꯌꯥꯏ, ꯁ꯭ꯇꯣꯔꯤ ꯀꯩꯒꯨꯝꯕ ꯑꯩꯈꯣꯏꯅ ꯏꯅꯤꯡꯕ ꯋꯥꯍꯩ ꯋꯥꯇꯥ ꯈꯔ ꯃꯌꯦꯛ 60ꯃꯨꯛꯀꯤ ꯏꯕ ꯌꯥꯏ ꯃꯌꯥꯝ꯫ ꯁꯤꯅꯤ ꯃꯌꯥꯝꯒꯤ ꯃꯥꯄꯟ ꯁꯨꯕꯁꯤꯅ꯫ ꯑꯗꯨꯒ 10 ꯁꯨꯕꯁꯤꯅ ꯀꯩꯅꯣ ꯍꯥꯏꯕ ꯃꯇꯝꯗ ꯁꯤ ꯉꯁꯤꯒꯤ ꯚꯤꯗꯤꯑꯣꯁꯤꯗꯗꯤ ꯑꯩ ꯎꯠꯂꯔꯣꯏ, ꯍꯥꯏꯐꯦꯠꯇꯪ ꯃꯌꯥꯝꯗ ꯁꯤꯌꯔ ꯇꯧꯖꯔꯝꯒꯦ꯫ ꯁꯤꯒꯤ 10 ꯁꯨꯕꯁꯤ ꯀꯩꯅꯣ ꯍꯥꯏꯕ ꯃꯇꯝꯗ ꯑꯩꯈꯣꯏꯒꯤ ꯐꯦꯁꯕꯨꯛ ꯑꯃꯁꯨꯡ ꯏꯟꯁꯇꯥꯒ꯭ꯔꯥꯝ, ꯃꯦꯁꯦꯟꯖꯔ ꯁꯤ ꯄꯨꯝꯅꯃꯛꯁꯦ ꯑꯩꯈꯣꯏꯅ ꯀꯟꯇ꯭ꯔꯣꯜ ꯇꯧꯕ ꯌꯥꯏꯕ ꯀꯅꯥꯒꯨꯝꯕ ꯃꯤꯁꯛ ꯑꯃꯒꯤ꯫ ꯁꯝꯅ ꯍꯥꯏꯔꯕꯗ ꯒꯔꯜꯐ꯭ꯔꯦꯟꯒꯤ ꯑꯣꯏꯒꯦꯔꯥ, ꯕꯣꯏꯐ꯭ꯔꯦꯟꯒꯤ ꯑꯣꯏꯒꯦꯔꯥ, ꯅꯠꯇ꯭ꯔꯒꯅ ꯀꯅꯥꯒꯨꯝꯕ ꯑꯍꯜ ꯂꯃꯟꯅ ꯃꯥꯒꯤ ꯃꯆꯥ ꯃꯁꯨ ꯅꯠꯇ꯭ꯔꯒ ꯃꯌꯥꯝꯕꯁꯤꯡꯅ ꯃꯆꯦ ꯃꯆꯟꯕꯨ ꯑꯩꯈꯣꯏ ꯀꯟꯇ꯭ꯔꯣꯜ ꯇꯧꯕ ꯌꯥꯏꯕ ꯃꯥꯒꯤ ꯐꯦꯁꯕꯨꯛ, ꯏꯟꯁꯇꯥꯒ꯭ꯔꯥꯝ, ꯃꯦꯁꯦꯟꯖꯔ ꯄꯨꯝꯅꯃꯛꯁꯦ꯫ ꯑꯗꯨ ꯀꯔꯝꯍꯥꯏꯅ ꯀꯟꯇ꯭ꯔꯣꯜ ꯇꯧꯒꯅꯤ ꯍꯥꯏꯕꯗꯣ ꯁꯤꯒꯤ ꯃꯦꯁꯦꯟꯖꯔꯗꯁꯨ ꯌꯥꯎꯔꯤ, ꯏꯟꯁꯇꯥꯒ꯭ꯔꯥꯝꯗꯁꯨ ꯌꯥꯎꯔꯤ꯫ ꯑꯗꯨ ꯀꯔꯝꯕ ꯃꯐꯝꯗ ꯌꯥꯎꯔꯤ ꯍꯥꯏꯕꯗꯨ ꯃꯌꯥꯝꯁꯤ ꯃꯦꯁꯦꯟꯖꯔꯁꯤꯗ ꯆꯪꯉꯒ ꯁꯤꯗ ꯑꯅꯧꯕ ꯑꯞꯗꯦꯠ ꯑꯃ ꯂꯥꯛꯄ ꯁꯤꯗꯣ ꯁꯤꯗ ꯆꯪꯉꯒ ꯃꯌꯥꯝꯁꯤ ꯁꯦꯇꯤꯡꯁꯤꯗ ꯆꯪꯉꯒ ꯁꯤꯗ ꯎꯕꯤ ꯐꯪꯒꯅꯤ꯫ ꯌꯦꯡꯉꯨ, ꯁꯨꯄꯔꯚꯤꯖꯟ ꯍꯥꯏꯁꯤ ꯃꯌꯥꯝ꯫ ꯁꯤꯒꯤꯁꯤ ꯑꯩꯈꯣꯏ ꯐꯦꯃꯤꯂꯤꯁꯤꯅ ꯀꯩꯒꯨꯝꯕ ꯑꯩꯈꯣꯏ ꯃꯆꯥ ꯃꯁꯨ ꯆꯦꯛꯁꯤꯟꯅꯤꯡꯕ ꯑꯣꯏꯔꯒꯗꯤ ꯑꯩꯒꯤ ꯏꯆꯥꯁꯤ ꯀꯅꯥꯒ ꯀꯩ ꯃꯦꯁꯦꯖ ꯊꯥꯅꯔꯤ, ꯀꯅꯥꯒ ꯀꯩꯗꯧꯅꯔꯤ, ꯀꯅꯥꯒ ꯐ꯭ꯔꯦꯟ ꯑꯣꯏꯅꯔꯤ, ꯑꯗꯨ ꯄꯨꯝꯅꯃꯛꯇꯣ ꯁꯤꯒꯤ ꯁꯦꯇꯤꯡꯁꯤꯗ ꯑꯩꯈꯣꯏ ꯏꯟꯚꯥꯏꯠ ꯇꯧꯔꯒ ꯀꯅꯥꯒꯨꯝꯕ ꯑꯩꯈꯣꯏꯒꯤ ꯌꯦꯡꯅꯤꯡꯉꯤꯕ ꯃꯤꯁꯛꯇꯨꯗ ꯊꯥꯔꯒꯅꯦ ꯃꯥꯅ ꯑꯦꯛꯁꯦꯞ ꯇꯧꯔꯛꯑꯒꯗꯤ, ꯁꯤ ꯃꯔꯨ ꯑꯣꯏꯅ ꯑꯩꯈꯣꯏꯒꯤ ꯃꯃꯥ ꯃꯄꯥꯁꯤꯡꯅ ꯃꯈꯣꯏꯒꯤ ꯃꯆꯥ ꯃꯁꯨ ꯆꯦꯛꯁꯤꯟꯅꯉꯥꯏꯗꯃꯛꯇꯅꯤ꯫ 18+ ꯍꯥꯏꯗꯤ ꯑꯉꯥꯡ ꯆꯍꯤ 18 ꯁꯨꯗ꯭ꯔꯤꯕ ꯃꯤꯁꯛꯇꯣ, ꯑꯗꯨꯒꯤꯗꯃꯛꯇꯅꯤ ꯁꯤ ꯃꯔꯨ ꯑꯣꯏꯅ꯫ ꯑꯗꯨ ꯀꯩꯒꯨꯝꯕ ꯑꯩꯈꯣꯏ ꯍꯧꯖꯤꯛꯀꯥꯟꯒꯤ ꯒꯔꯜꯐ꯭ꯔꯦꯟ ꯕꯣꯏꯐ꯭ꯔꯦꯟꯅꯁꯨ ꯌꯨꯁ ꯇꯧꯅꯤꯡꯕ ꯑꯣꯏꯔꯒꯗꯤ, ꯁꯤ ꯀꯅꯥꯒꯨꯝꯕ ꯃꯤꯁꯛ ꯑꯃ ꯑꯩꯈꯣꯏꯅ ꯀꯟꯇ꯭ꯔꯣꯜ ꯇꯧꯅꯤꯡꯕ ꯑꯣꯏꯔꯒꯗꯤ, ꯃꯥꯁꯤ ꯀꯅꯥꯒ ꯃꯦꯁꯦꯖ ꯊꯥꯅꯔꯤ, ꯀꯅꯥꯒ ꯀꯩꯗꯧꯔꯤ, ꯀꯥꯏ ꯆꯠꯂꯤ, ꯃꯥ ꯍꯧꯖꯤꯛ ꯀꯩꯗꯧꯔꯤ, ꯀꯔꯤ ꯌꯦꯡꯉꯤ, ꯀꯔꯝ ꯀꯥꯟꯗ ꯀꯔꯤ ꯇꯧꯔꯤ ꯍꯥꯏꯕꯗꯨ ꯄꯨꯝꯅꯃꯛꯇꯨ ꯀꯟꯇ꯭ꯔꯣꯜ ꯇꯧꯕ ꯌꯥꯏꯑꯕ ꯁꯤꯒꯤ ꯁꯦꯇꯤꯡꯁꯤ ꯌꯨꯁ ꯇꯧꯔ ꯃꯇꯨꯡꯗꯤ ꯑꯩꯈꯣꯏ꯫ ꯑꯗꯨ ꯁꯤꯒꯤ ꯇ꯭ꯔꯤꯛ ꯑꯦꯟ ꯇꯤꯞꯁꯤꯗꯤ ꯑꯌꯥꯝꯕꯅ ꯑꯩꯈꯣꯏꯒꯤ 18+ ꯍꯥꯏꯗꯤ ꯆꯍꯤ 18 ꯁꯨꯗ꯭ꯔꯤꯕ ꯑꯗꯨꯝꯂꯕ ꯑꯉꯥꯡꯁꯤꯡꯒꯤꯗꯃꯛꯇꯅꯤ꯫ ꯑꯗꯨ ꯀꯩꯒꯨꯝꯕ ꯑꯩꯈꯣꯏ ꯒꯔꯜꯐ꯭ꯔꯦꯟ ꯑꯃꯁꯨꯡ ꯕꯣꯏꯐ꯭ꯔꯦꯟꯅ ꯌꯨꯁ ꯇꯧꯅꯤꯡꯕ ꯑꯣꯏꯔꯒꯗꯤ ꯁꯤꯁꯨ ꯑꯗꯨꯝ ꯌꯨꯁ ꯇꯧꯕꯤꯕ ꯌꯥꯒꯅꯤ꯫ ꯑꯗꯨꯒꯤꯁꯨ ꯇ꯭ꯔꯤꯛ ꯂꯩꯒꯅꯤ꯫ ꯑꯗꯨ ꯀꯩꯅꯣ ꯍꯥꯏꯕ ꯃꯇꯝꯗ ꯑꯩꯈꯣꯏ ꯐꯦꯁꯕꯨꯛꯁꯤꯗ ꯆꯍꯤ 18 ꯑꯩꯈꯣꯏ ꯂꯩꯗꯅ, ꯑꯗꯨ ꯆꯍꯤ 18ꯒꯤ ꯃꯈꯥ ꯄꯥꯜꯂꯒ ꯑꯞꯗꯦꯠ ꯇꯧꯊꯣꯛꯑꯗꯣꯏꯅꯤ ꯑꯩꯈꯣꯏꯒꯤ ꯑꯦꯖꯇꯣ꯫ ꯑꯩꯈꯣꯏꯒꯤ ꯆꯍꯤꯗꯣ ꯑꯞꯗꯦꯠ ꯇꯧꯔꯒ ꯑꯗꯨꯝ ꯑꯩꯈꯣꯏꯅ ꯁꯤꯒꯤꯁꯨ, ꯁꯤꯒꯤ ꯇ꯭ꯔꯤꯛ ꯑꯦꯟ ꯇꯤꯞꯁꯤ ꯌꯨꯁ ꯇꯧꯕꯤꯕ ꯌꯥꯒꯅꯤ ꯃꯌꯥꯝ꯫ ꯑꯗꯨ ꯇꯧꯅꯤꯡꯕ ꯑꯣꯏꯔꯒꯗꯤ ꯁꯤꯒꯤ ꯃꯇꯥꯡꯗꯁꯨ ꯑꯩ ꯃꯌꯥꯝꯗ ꯀꯔꯝꯍꯥꯏꯅ ꯑꯩꯈꯣꯏ ꯆꯍꯤꯁꯦ ꯑꯞꯗꯦꯠ ꯇꯧꯒꯅꯤ, ꯑꯗꯨꯒ ꯁꯤꯒꯤ ꯇ꯭ꯔꯤꯛ ꯑꯦꯟ ꯇꯤꯞꯁ ꯍꯥꯏꯔꯁꯨ ꯌꯥꯔꯦ, ꯁꯤ ꯀꯔꯝꯍꯥꯏꯅ ꯌꯨꯁ ꯇꯧꯒꯅꯤ, ꯑꯩꯈꯣꯏ ꯀꯔꯝꯕꯅ ꯀꯟꯇ꯭ꯔꯣꯜ ꯇꯧꯒꯅꯤ, ꯑꯩꯈꯣꯏ ꯒꯔꯜꯐ꯭ꯔꯦꯟꯒꯤ ꯐꯣꯟ ꯑꯃꯁꯨꯡ ꯕꯣꯏꯐ꯭ꯔꯦꯟꯒꯤ ꯐꯣꯟꯗꯨ ꯁꯤꯗ ꯄꯨꯝꯅꯃꯛ ꯀꯟꯇ꯭ꯔꯣꯜ ꯇꯧꯕ ꯌꯥꯏ꯫ ꯃꯉꯣꯟꯗ ꯂꯥꯛꯄ ꯃꯦꯁꯦꯖ ꯑꯃꯁꯨꯡ ꯅꯣꯇꯤꯐꯤꯀꯦꯁꯟ ꯄꯨꯝꯅꯃꯛꯇꯣ ꯑꯩꯈꯣꯏꯗ ꯎꯕꯤ ꯐꯪꯒꯅꯦꯕ ꯑꯩꯈꯣꯏꯅ ꯁꯤꯒꯤ ꯇ꯭ꯔꯤꯛ ꯑꯦꯟ ꯇꯤꯞꯁꯤ ꯌꯨꯁ ꯇꯧꯔ ꯃꯇꯨꯡꯗ꯫ ꯑꯗꯨꯗꯤ ꯃꯌꯥꯝ ꯉꯁꯤꯒꯤ ꯚꯤꯗꯤꯑꯣꯁꯤ ꯁ꯭ꯋꯥꯏ ꯃꯇꯥꯡꯁꯤꯗ ꯑꯩꯈꯣꯏ ꯂꯣꯏꯁꯤꯟꯃꯤꯟꯅꯁꯤ꯫ ꯃꯌꯥꯝꯒꯤꯗꯃꯛꯇ ꯑꯩ ꯁꯨꯝ ꯁꯨꯝꯕ ꯀꯥꯟꯅꯒꯗꯕ ꯇ꯭ꯔꯤꯛ ꯑꯦꯟ ꯇꯤꯞꯁ ꯃꯌꯥꯝꯗ ꯃꯇꯨꯡꯁꯨ ꯑꯩ ꯃꯌꯥꯝꯒꯤꯗꯃꯛꯇ ꯄꯨꯔꯒ ꯂꯥꯛꯆꯒꯦ, ꯈꯪꯍꯟꯖꯒꯦ꯫ ꯑꯗꯨꯗꯤ ꯃꯌꯥꯝꯅ ꯚꯤꯗꯤꯑꯣ ꯑꯁꯤꯕꯨ ꯂꯥꯏꯛ ꯇꯧꯕꯤꯌꯨ, ꯁꯤꯌꯔ ꯇꯧꯕꯤꯌꯨ, ꯀꯃꯦꯟ ꯇꯧꯕꯤꯌꯨ, ꯃꯌꯥꯝꯗꯁꯨ ꯈꯪꯍꯟꯕꯤꯌꯨ꯫ ꯑꯗꯨꯗꯤ ꯃꯌꯥꯝ ꯉꯁꯤꯒꯤ ꯚꯤꯗꯤꯑꯣꯁꯤ ꯑꯩꯈꯣꯏ ꯁ꯭ꯋꯥꯏꯗ ꯂꯣꯏꯁꯤꯟ